ꯑꯣꯏꯕ꯫ ꯆꯍꯤꯗ ꯂꯥꯛꯄꯁꯦ ꯑꯩꯒꯤ ꯁꯝ ꯌꯦꯅꯤꯡ ꯍꯨꯟꯗꯕꯁꯦ ꯍꯨꯜꯂꯒꯦ꯫ ꯁꯦꯟꯗꯜ ꯂꯪꯁꯤꯟꯕꯤꯔꯛꯀꯅꯨ ꯃꯌꯥꯝ꯫ ꯁꯦꯟꯗꯜꯗꯤ ꯊꯥꯕꯤꯔꯛꯀꯅꯨ꯫ ꯆꯦ ꯇꯣꯝꯕꯤꯒꯤ ꯃꯃꯥ꯫ ꯖꯒꯣꯏ ꯎꯔꯕ꯫ ꯀꯔꯤꯅꯣ? ꯀꯔꯤ ꯂꯥꯛꯅꯣ ꯍꯥꯏꯕꯅꯤꯗ꯫ ꯆꯦ ꯇꯣꯝꯕꯤꯒ ꯆꯦ ꯔꯥꯅꯤꯒ ꯏꯁꯩ ꯁꯛꯇꯧꯔꯦꯀꯣ꯫ ꯅꯪꯒꯤ ꯂꯩꯔꯥꯡꯅ ꯍꯦꯟꯗꯦꯗꯣ꯫ ꯗꯁꯥꯁꯦ꯫ ꯈꯨꯟꯁꯤꯒꯤ ꯂꯩꯁꯥꯕꯤ ꯈꯨꯗꯤꯡꯃꯛ ꯖꯒꯣꯏ ꯍꯣꯏ, ꯃꯄꯥ ꯂꯥꯛꯇ꯭ꯔꯤ꯫ ꯑꯩꯒꯤ ꯆꯤꯡꯒꯤ ꯑꯦꯛꯁꯅꯦꯕꯀꯣ ꯃꯥꯁꯦ꯫ ꯑꯃꯁꯤꯗꯤ? ꯃꯥꯅ ꯅꯪꯅ ꯃꯥꯅ ꯇꯝꯒꯤ ꯑꯦꯛꯁ꯫ ꯁꯤꯕꯅ ꯁꯛꯑꯅꯤꯀꯣ, ꯑꯗꯨꯒ ꯀꯩꯅꯣꯅ, ꯄꯥꯕꯨꯡꯅ ꯍꯧꯖꯤꯛ ꯗꯥꯟꯁ ꯇꯧꯔꯅꯤ꯫ ꯄꯪꯇꯧ ꯇꯧꯔꯛꯏꯗꯤ꯫ ꯍꯣꯏ꯫ ꯌꯥꯝ ꯌꯨꯅꯤꯛ ꯑꯣꯏꯅ ꯇꯧꯔꯛꯀꯅꯦꯕ, ꯍꯣꯏ꯫ ꯄꯥꯕꯨꯡꯅ ꯇꯧꯕ ꯄꯣꯠꯁꯤꯀꯣ꯫ ꯍꯣꯏ꯫ ꯏꯁꯩ ꯑꯝꯇ ꯈꯟꯖꯒꯦ ꯇꯧꯕ꯫ ꯑꯗꯨ ꯁꯛꯑꯣ, ꯑꯗꯨꯒ ꯍꯧꯖꯤꯛ ꯄꯥꯕꯨꯡꯅ ꯗꯥꯟꯁ ꯇꯧꯕꯤꯔꯅꯤꯀꯣ, ꯑꯗꯨꯅ ꯗꯥꯟꯁ ꯌꯦꯡꯉꯁꯦ꯫ ꯍꯦꯄꯤ ꯅ꯭ꯌꯨ ꯌꯔ ꯍꯥꯏꯕꯗꯤ ꯑꯩꯈꯣꯏꯒꯤ ꯑꯅꯧꯕ ꯆꯍꯤ 2026ꯇ ꯂꯥꯛꯄ ꯃꯇꯝꯗ ꯑꯩꯒꯤ ꯄꯥꯕꯨꯡꯗꯒꯤ ꯏꯁꯩ ꯑꯃꯇꯪ ꯈꯜꯍꯟꯁꯤ꯫ ꯄꯥꯕꯨꯡ, ꯀꯔꯝꯕ ꯏꯁꯩ? ꯁꯨꯃꯥꯏꯅ ꯇꯧꯕꯅꯤ ꯑꯩꯒꯤ꯫ ꯁꯦ, ꯑꯣꯊꯔꯣ, ꯑꯣꯊꯔꯣ꯫ ꯂꯣꯏꯔꯦ, ꯍꯥꯞꯊꯔꯗ꯫ Happy New Year. Happy New Year. ꯑꯗꯣ ꯅ꯭ꯌꯨ ꯌꯔꯁꯦ ꯑꯩꯈꯣꯏ ꯃꯩꯇꯩꯒꯤꯗꯤ ꯁꯤ ꯀꯩꯅꯣ ꯅꯠꯇꯦ꯫ ꯏꯍꯦ꯫ ꯏꯍꯦ꯫ ꯑꯩꯈꯣꯏꯗꯤ ꯆꯍꯤ ꯍꯧꯗꯣꯏ ꯋꯥꯅꯤ꯫ ꯀꯩ ꯏꯟꯖꯥꯡꯅꯣ ꯑꯝꯇ ꯍꯥꯏꯔꯝꯃꯣ꯫ ꯉꯥꯅꯨ ꯇꯧꯔꯦ ꯄꯣꯠ꯫ ꯉꯥꯅꯨ ꯇꯧꯔꯦ ꯍꯟꯗꯛꯀꯤ ꯅ꯭ꯌꯨ ꯌꯔꯁꯤꯗꯤ꯫ ꯐꯥꯖꯔꯦ, ꯐꯥꯖꯔꯦ꯫ ꯁꯦ꯫ ꯃꯍꯤꯅ ꯌꯣꯝꯗꯣꯏꯅꯦ ꯑꯩꯈꯣꯏꯁꯦ꯫ ꯍꯦꯄꯤ ꯅ꯭ꯌꯨ ꯌꯔꯒꯤ꯫ ꯑꯩ ꯀꯥꯏꯗ? ꯕꯥ꯫ ꯂꯥꯛꯑꯣ, ꯂꯥꯛꯑꯣ, ꯆꯪꯁꯤꯜꯂꯣ, ꯂꯥꯛꯑꯣ꯫ ꯁꯤ ꯉꯁꯥꯏ ꯍꯥꯏꯔꯛꯀꯦ꯫ ꯏꯃꯥ ꯏꯕꯦꯝꯃ, ꯏꯃꯥ ꯏꯕꯦꯝꯃ꯫ ꯆꯥꯛ ꯆꯥꯁꯤ꯫ ꯆꯠꯂꯣ, ꯀꯂꯦꯖꯥ ꯆꯥꯒꯦ꯫ ꯀꯂꯦꯖꯥ ꯌꯦ, ꯃꯀꯟ꯫ ꯃꯀꯟꯁꯤꯗꯤ ꯌꯥꯎꯗꯦ꯫ ꯃꯥ ꯆꯥꯔꯣꯏ ꯍꯥꯏꯕꯅꯤꯀꯣ, ꯍꯥꯞꯇꯕ ꯅꯠꯇꯦ꯫ ꯃꯀꯟꯁꯤꯗꯤ ꯌꯥꯎꯁꯤ, ꯆꯥꯎꯁꯤ꯫ ꯂꯦ꯫ ꯆꯥꯒꯦ꯫ ꯌꯥꯏꯐꯔꯦ꯫ ꯍꯥꯟꯅ ꯇꯧꯕꯗꯣ ꯏꯁꯩꯗꯣ ꯇꯥꯖꯅꯤꯡꯕ꯫ ꯑꯗꯨꯒ ꯍꯧꯖꯤꯛ ꯄꯥꯕꯨꯡꯅ ꯗꯥꯟꯁ ꯇꯧꯕꯤꯅꯤꯀꯣ, ꯏꯁꯩ ꯁꯛꯑ ꯃꯇꯨꯡꯗ꯫ ꯃꯇꯝ ꯇꯝꯕꯅꯤ ꯊꯝꯕꯤꯌꯨ꯫ ꯍꯟꯗꯛ ꯑꯅꯧꯕ ꯆꯍꯤꯅ ꯂꯥꯛꯄꯁꯤꯗ ꯏꯆꯦꯒꯤ ꯑꯅꯧꯕ ꯑꯣꯏꯕ ꯆꯍꯤꯅ ꯂꯥꯛꯄꯁꯦ ꯑꯩꯒꯤ ꯁꯝ ꯌꯦꯅꯤꯡ ꯍꯨꯟꯗꯕꯁꯦ ꯍꯨꯜꯂꯒꯦ꯫ ꯑꯗꯨ ꯈꯛꯂꯕ? ꯑꯗꯨ ꯈꯛꯂꯕ? ꯏꯁꯩ ꯌꯥꯝ ꯁꯛꯈꯤꯅꯤ꯫ ꯏꯁꯩ ꯌꯥꯝ ꯁꯛꯈꯤꯅꯤ ꯍꯧꯖꯤꯛ, ꯆꯦ ꯇꯣꯝꯕꯤꯁꯨ ꯁꯛꯈꯤꯅꯤꯀꯣ꯫ ꯃꯌꯥꯝꯗꯣ ꯑꯩ ꯍꯥꯏꯁꯦ, ꯗꯣꯂꯤꯒꯤ ꯆꯦꯅꯦꯜ ꯍꯥꯡꯉꯕ, ꯍꯥꯡꯉꯕ ꯍꯪꯕꯗꯣ ꯃꯌꯥꯝꯅ꯫ ꯑꯗꯨ ꯀꯩꯅꯣ ꯇꯧꯔꯦ, ꯍꯥꯡꯉꯅꯤꯕ꯫ ꯗꯣꯂꯤ ꯂꯥꯎ, ꯗꯣꯂꯤ꯫ ꯑꯩ ꯌꯥꯅꯤꯡꯗꯦ꯫ ꯍꯥ? ꯂꯩꯁꯥꯅ ꯍꯦꯜꯂꯤꯅꯦ, ꯌꯦꯡꯂꯤ ꯃꯈꯩ ꯐꯖꯩ꯫ ꯍꯩ! ꯇꯝꯒꯤ ꯂꯩꯁꯥꯁꯨ ꯋꯥꯠꯇꯦꯀꯣ꯫ ꯏꯃꯥ ꯂꯥꯛꯑꯣ, ꯏꯃꯥ ꯗꯥꯟꯁ ꯇꯧꯁꯤ ꯂꯥꯛꯑꯣ꯫ ꯆꯦꯇꯣꯝꯕꯤꯒꯤ ꯃꯃꯥ꯫ ꯑꯩꯒꯤ ꯖꯒꯣꯏ ꯎꯔꯒ ꯕꯥ! ꯍꯩ! ꯅꯈꯣꯏꯅꯤꯒꯤ ꯖꯒꯣꯏ ꯂꯛꯇ ꯍꯩꯇ ꯍꯩꯇ ꯃꯥꯟꯖ ꯑꯩꯁꯨ ꯏꯟꯅꯔꯤꯌꯦ ꯅꯪꯒꯤ ꯈꯣꯡꯊꯥꯡ ꯌꯦꯡꯅ ꯃꯪꯖ ꯃꯇꯧ ꯇꯝꯊꯥꯅꯔꯤꯅ꯫ ꯅꯈꯣꯏꯒꯤ ꯖꯒꯣꯏ ꯂꯛꯇ ꯍꯩꯇ ꯍꯩꯇ ꯃꯥꯟꯖ ꯑꯩꯁꯨ ꯏꯟꯅꯔꯤꯌꯦ ꯅꯪꯒꯤ ꯈꯣꯡꯊꯥꯡ ꯌꯦꯡꯅ ꯂꯨꯖꯥꯏꯅ ꯇꯨꯡ ꯇꯥꯟꯊꯥꯅꯔꯤꯅ꯫ ꯁꯤꯅ ꯀꯩꯅꯣ ꯍꯦꯄꯤ ꯅ꯭ꯌꯨ ꯌꯔ ꯍꯥꯏ? ꯄꯥꯕꯨꯡꯁꯦ ꯍꯧꯖꯤꯛꯀꯤꯗꯣ ꯍꯥꯏꯕꯤꯌꯣ꯫ ꯉꯥꯏꯈꯣ, ꯉꯥꯏꯈꯣ꯫ ꯍꯥꯏꯕꯤꯌꯨ꯫ ꯑꯩ ꯋꯥ ꯑꯃ ꯍꯥꯏꯒꯦꯕꯀꯣ꯫ ꯁꯤ ꯌꯥꯝ ꯐꯖꯕ ꯑꯃ ꯂꯩꯔꯦ꯫ ꯕꯥꯔꯗꯦ ꯇꯧꯔꯁꯨꯀꯣ, ꯑꯩꯅ ꯍꯥꯏꯗꯣꯏꯁꯦ, ꯁꯤꯗꯩꯗ ꯑꯍꯟ, ꯆꯤꯡꯒꯤ ꯑꯍꯟ ꯈꯔ ꯐꯝꯍꯜꯂꯁꯤ, ꯇꯝꯒꯤ ꯂꯩꯁꯥꯕꯤ ꯈꯔ ꯂꯥꯛꯍꯜꯂꯁꯤ, ꯆꯤꯡꯒ ꯑꯍꯟꯒ ꯄꯨꯟꯁꯤꯜꯂꯒ ꯉꯥꯛꯇꯪ ꯅꯨꯡꯉꯥꯏꯕꯒꯤ ꯋꯥꯈꯟꯗꯨ ꯐꯣꯡꯗꯣꯛꯁꯤ ꯍꯥꯏꯌꯣꯕ꯫ ꯆꯤꯡꯗꯒꯤꯗꯤ ꯃꯤ ꯑꯝꯇ ꯂꯥꯛꯇ꯭ꯔꯦ ꯑꯗꯨꯕꯨ꯫ ꯑꯩ ꯆꯤꯡꯗꯩ ꯂꯥꯛꯇ꯭ꯔꯁꯨ ꯇꯝꯗ ꯂꯩꯔꯝꯒꯅꯤ꯫ ꯑꯣꯀꯦ꯫ ꯍꯧꯔꯁꯤ ꯂꯨꯛꯁꯦ꯫ ꯕꯥ! ꯕꯥ! ꯁꯒꯣꯜꯒꯤ ꯚꯤꯗꯤꯑꯣ ꯂꯩꯗꯥꯏꯅꯦ? ꯇꯧꯕꯗꯣ꯫ ꯕꯥ! ꯀꯕꯨꯏꯒꯤ ꯀꯩꯅꯣꯅꯦ, ꯀꯩꯅꯣ ꯌꯦꯡꯒꯦ, ꯃꯤ ꯌꯦꯛꯄꯗꯣ, ꯃꯤ ꯌꯦꯛꯄꯗꯣ, ꯃꯤ ꯌꯦꯛꯄꯗꯣ, ꯃꯤ ꯌꯦꯛꯄꯗꯣ, ꯃꯤ ꯌꯦꯛꯄꯗꯣ꯫ ꯍꯥꯏꯕꯤꯔꯛꯑꯣ꯫ ꯑꯅꯧꯕ ꯆꯍꯤꯅ ꯂꯥꯛꯄꯗ, ꯍꯥꯏꯗꯤ, ꯅ꯭ꯌꯨ ꯌꯔꯅꯤꯗꯅ ꯉꯁꯤꯁꯦ꯫ ꯑꯗꯨꯅ, ꯍꯥꯏ, ꯗꯣꯂꯤ! ꯑꯗꯨꯃꯥꯏꯅ ꯑꯗꯨꯝ ꯆꯒꯠꯅꯔꯒ ꯂꯩꯒꯦ ꯈꯟꯕꯤꯕ꯭ꯔꯥ? ꯅꯠꯇꯦ, ꯑꯩ ꯍꯧꯖꯤꯛꯀꯤꯗꯨꯗꯤ ꯑꯩ, ꯃꯁꯤ ꯑꯩ ꯍꯥꯏꯕꯤꯔꯛꯑꯣ꯫ ꯑꯅꯧꯕ ꯆꯍꯤꯅ ꯂꯥꯛꯄꯁꯤꯗꯀꯣ, ꯍꯥꯏꯗꯤ ꯗꯥ ꯄꯨꯟꯁꯤꯕꯒꯤ ꯑꯣꯏꯕ, ꯀꯩ ꯍꯥꯏꯅꯤ, ꯃꯌꯥꯝꯗ ꯄꯤꯅꯤꯡꯕ ꯃꯦꯁꯦꯖ ꯀꯣ, ꯂꯩꯗꯅ? 2026 ꯑꯅꯧꯕ ꯆꯍꯤꯅ ꯂꯥꯛꯄꯗ ꯑꯩꯒ ꯇꯤꯟꯅꯔꯤꯕ ꯃꯔꯨꯞ ꯃꯄꯥꯡ, ꯏꯃꯨꯡ ꯃꯅꯨꯡ ꯂꯣꯏꯅꯃꯛ, ꯍꯥꯏꯗꯤ ꯐꯠꯇꯕꯗꯒꯤ ꯑꯩꯈꯣꯏꯒꯤ ꯑꯝꯇ ꯂꯩꯊꯕꯤꯌꯨ꯫ 2025ꯅ ꯂꯩꯍꯧꯕꯗ, ꯂꯣꯏꯅ ꯂꯩꯍꯧꯔ ꯐꯠꯇꯕꯈꯩ꯫ ꯑꯗꯣ 26ꯅ ꯂꯥꯛꯄꯗ ꯑꯐꯕꯈꯩ ꯄꯨꯟꯅ ꯂꯥꯛꯃꯤꯟꯅꯔꯣ꯫ ꯑꯩꯒ ꯄꯨꯜꯂꯤꯕ ꯃꯔꯨꯞ ꯃꯄꯥꯡ, ꯏꯆꯤꯟ ꯏꯅꯥꯎ ꯂꯣꯏꯅꯃꯛ, ꯏꯃꯨꯡ ꯃꯅꯨꯡ ꯈꯨꯗꯤꯡꯃꯛ꯫ Thank you. Thank you. ꯂꯥꯛꯑꯣ, ꯁꯤ ꯂꯥꯛꯑꯣ, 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 ꯀꯅꯥꯝ ꯊꯣꯛꯂꯛꯑꯣ꯫ ꯑꯗꯣ ꯑꯩꯅ ꯑꯗꯨꯗ ꯃꯥ ꯍꯥꯏꯕꯗꯤ ꯉꯥꯏꯈꯣꯕ, ꯑꯩ ꯉꯥꯏꯈꯣ, ꯁꯤ ꯂꯣꯟꯁꯤ ꯉꯥꯏꯈꯣ꯫ ꯆꯠꯂꯣ, ꯐꯅꯦꯛ ꯑꯃ ꯄꯤꯔꯒꯦ, ꯆꯠꯂꯣ꯫ ꯁꯥꯎ, ꯁꯥꯎ꯫ ꯀꯕꯨꯏꯒꯤ ꯐꯅꯦꯛ ꯑꯃ ꯁꯥꯎ꯫ ꯁꯦꯠꯂꯛꯑꯣꯕ꯫ ꯑꯣꯏꯕ꯭ꯔꯣꯅꯦ? ꯉꯥꯏꯈꯣꯕ, ꯅꯪ ꯑꯍꯟ ꯁꯥꯗꯣꯏꯅꯤ꯫ ꯀꯅꯥꯅ? ꯅꯪ ꯑꯍꯟ ꯁꯥꯗꯣꯏꯅꯤꯀꯣ, ꯏꯕꯦꯝꯃ꯫ ꯁꯦꯠꯆꯜꯂꯣꯀꯣ꯫ ꯑꯆꯥ ꯑꯊꯛ ꯂꯩꯐꯝꯗꯤ ꯅꯪ ꯂꯣꯏ ꯈꯪꯉꯤꯅꯦ꯫ ꯑꯆꯥ ꯑꯊꯛ ꯂꯩꯐꯝꯗꯤ ꯂꯣꯏ ꯈꯪꯉꯦꯕ ꯅꯪ꯫ ꯉꯥꯏꯈꯣ, ꯉꯥꯏꯈꯣ, ꯗꯥꯏꯂꯣꯛꯇꯣ ꯑꯩ ꯂꯣꯏ ꯍꯥꯏꯒꯦ, ꯉꯥꯏꯈꯣ꯫ ꯐꯤꯂꯝ ꯍꯧꯔꯒ ꯍꯧꯖꯤꯛ ꯁ꯭ꯀ꯭ꯔꯤꯞ ꯁꯤꯟꯗꯧꯔꯦ꯫ ꯏꯆꯦ, ꯁꯦ ꯍꯧꯔꯣ꯫ ꯅꯪ ꯉꯁꯤ ꯂꯥꯛꯄ꯭ꯔꯥ? ꯑꯦ, ꯂꯥꯛꯄꯅꯤꯅꯦ ꯏꯄꯨ꯫ ꯅꯪꯗꯤ ꯒꯥꯡꯉꯥꯏ ꯌꯥꯎꯗꯕ꯭ꯔꯣ? ꯑꯦ, ꯌꯥꯎꯕꯅꯦ꯫ ꯑꯦ, ꯑꯩꯗꯤ ꯒꯥꯡꯉꯥꯏꯁꯨ ꯌꯥꯎꯕ ꯐꯪꯗ꯭ꯔꯦ ꯇꯝꯄꯥꯛꯇ ꯂꯩꯕꯗꯀꯣ꯫ ꯑꯗꯣ ꯏꯁꯩ ꯅꯨꯡꯉꯥꯏꯕ ꯑꯃ ꯖꯒꯣꯏ ꯁꯥꯁꯦ ꯍꯥꯏꯒꯦ ꯇꯧꯕ꯫ ꯁꯥꯁꯦ, ꯌꯥꯏꯌꯦ꯫ ꯗꯥ ꯁꯥꯁꯦ꯫ ꯈꯨꯟꯁꯤꯒꯤ ꯂꯩꯁꯥ ꯄꯥꯈꯪ ꯈꯨꯗꯤꯡꯃꯛ ꯖꯒꯣꯏ ꯍꯣꯏ, ꯁꯥꯁꯦ꯫ ꯃꯄꯥ ꯂꯥꯛꯇ꯭ꯔꯤ꯫ ꯃꯄꯥ ꯂꯥꯛꯇ꯭ꯔꯤ ꯌꯥꯕ꯭ꯔꯣ? ꯃꯄꯥ ꯂꯥꯛꯇ꯭ꯔꯤ꯫ ꯑꯦ, ꯃꯩꯇꯩꯒꯤ ꯃꯄꯥ ꯂꯥꯛꯇꯅ ꯍꯦꯛꯇ ꯁꯥ ꯌꯥꯕ꯭ꯔꯣ? ꯑꯩꯒꯤ ꯃꯆꯜ ꯂꯥꯛꯑꯕꯅꯤꯅ ꯌꯥꯏ꯫ ꯑꯩꯒ ꯐꯝꯃꯒ ꯁꯥꯒꯗꯕꯅꯤ, ꯉꯥꯏꯈꯣ, ꯌꯥꯈꯤꯔꯣꯏ꯫ ꯑꯩ ꯁꯤꯗ ꯆꯧꯀ꯭ꯔꯤꯗ ꯐꯝꯗꯣꯏꯅꯤ, ꯌꯥꯈꯤꯔꯣꯏꯅꯦ꯫ ꯑꯩꯅ ꯍꯥꯏꯁꯤ ꯉꯥꯏꯈꯣ, ꯌꯥꯈꯤꯔꯣꯏ꯫ ꯉꯥꯏꯈꯣ, ꯑꯩ ꯁꯤꯗ ꯐꯝꯈꯤꯗꯣꯏꯅꯤ, ꯉꯥꯏꯈꯣ, ꯗꯥꯏꯂꯣꯛ ꯌꯥꯎꯔꯤꯕ, ꯉꯥꯏꯈꯣꯕ꯫ ꯍꯣꯏ꯫ ꯉꯥꯏꯈꯣ, ꯗꯥꯏꯂꯣꯛ ꯌꯥꯎꯔꯤꯕ, ꯉꯥꯏꯈꯣ꯫ ꯁ꯭ꯀ꯭ꯔꯤꯞ ꯁꯤꯟꯗꯧꯔꯦ꯫ ꯆꯤꯡꯒꯤ ꯏꯄꯨ꯫ ꯅꯠꯇꯦ, ꯅꯠꯇꯦ, ꯍꯧꯖꯤꯛꯀꯤ ꯏꯁꯩꯗꯨꯁꯨ ꯃꯆꯥꯅꯨꯄꯤꯁꯦ, ꯃꯆꯥꯅꯨꯄꯤ ꯃꯌꯨꯝꯗ ꯂꯥꯛꯄꯅꯦꯕ꯫ ꯅꯠꯇꯦꯅꯦ, ꯑꯩ ꯍꯦ, ꯅꯪ ꯏꯆꯜ ꯑꯩꯅ ꯍꯥꯏꯁꯦ, ꯏꯆꯜ ꯍꯥꯏꯁꯦ ꯑꯩꯅ ꯍꯥꯟꯅ ꯊꯥꯏꯅ ꯈꯪꯅꯩꯕ ꯑꯣꯏꯗꯣꯏꯅꯦꯕꯀꯣ꯫ ꯑꯗꯨꯒꯤ ꯋꯥꯔꯤꯅꯦꯕ꯫ ꯑꯗꯨ ꯌꯥꯔꯣꯏ꯫ ꯑꯩꯒꯤ ꯆꯤꯡꯒꯤ ꯑꯦꯛꯁꯅꯦꯕꯀꯣ ꯃꯥꯁꯦ꯫ ꯑꯃꯁꯤꯗꯤ? ꯃꯥꯅ ꯅꯪꯅ ꯃꯥꯅ ꯇꯝꯒꯤ ꯑꯪꯀꯜ ꯑꯣꯏꯕ꯭ꯔꯣ? ꯑꯪꯀꯜ ꯑꯣꯏꯕ꯭ꯔꯣ? ꯅꯠꯇꯦ, ꯑꯦꯛꯁ ꯑꯣꯏꯕꯅꯤ꯫ ꯑꯣ꯫ ꯑꯗꯨ ꯑꯣ, ꯍꯥꯟꯅ ꯈꯪꯅꯔꯝꯕ ꯑꯣꯏꯕꯅꯤ꯫ ꯑꯗꯨꯗꯤ ꯃꯕꯣꯛ ꯄꯤꯕꯤꯔꯣ, ꯍꯥꯎꯒꯤ ꯃꯥꯟꯕꯤꯔꯣ꯫ ꯑꯣ꯫ ꯅꯕꯨ ꯂꯥꯎ꯫ ꯁꯦ, ꯍꯧꯕꯤꯔꯣ, ꯍꯧꯕꯤꯔꯣ, ꯍꯧꯕꯤꯔꯣ꯫ ꯃꯇꯧꯁꯨ ꯅꯨꯡꯉꯥꯏꯇꯦꯗꯥꯏꯅꯦ꯫ ꯅꯤꯡꯊꯝꯊꯥ ꯑꯣꯏꯔꯛꯑꯦ꯫ ꯑꯗꯨꯅ ꯅꯨꯃꯤꯠꯁꯨ ꯉꯟꯅ ꯇꯥꯏ꯫ ꯈꯤꯇꯪ ꯉꯟꯅ꯫ ꯉꯁꯤ ꯑꯩꯈꯣꯏꯒꯤ ꯄꯥꯈꯪ ꯂꯩꯁꯥꯒꯤ ꯋꯥꯔꯤꯅꯦ꯫ ꯄꯥꯈꯪ ꯂꯩꯁꯥꯕꯤꯁꯨ ꯂꯥꯛꯑꯦ꯫ ꯃꯥꯏꯀ꯭ꯔꯣꯐꯣꯟꯗꯣ ꯈꯤꯇꯪꯒ ꯂꯥꯞꯊꯣꯛꯄꯤꯌꯣ, ꯑꯗꯨ ꯑꯣꯏꯗꯤ ꯇꯥꯔꯅꯤ꯫ ꯈꯨꯟꯒꯤ ꯂꯩꯁꯥ ꯃꯌꯥꯝ ꯂꯥꯛꯄꯅꯤꯅ ꯑꯩꯈꯣꯏ ꯖꯒꯣꯏ ꯑꯃ ꯁꯥꯁꯦ꯫ ꯑꯗꯨ ꯌꯥꯈꯤꯔꯣꯏ꯫ ꯅꯣꯏ ꯑꯩꯒꯤ ꯌꯨꯝꯗ ꯅꯣꯏ ꯂꯣꯏ ꯂꯥꯛꯄ ꯅꯠꯇ꯭ꯔꯣ? ꯍꯥ? ꯑꯩꯒꯤ ꯌꯨꯝꯗ ꯅꯣꯏ ꯂꯣꯏꯅ ꯂꯥꯛꯑꯦ꯫ ꯑꯗꯨ ꯑꯩꯒꯤ ꯅꯨꯄꯥ, ꯑꯩꯒꯤ ꯏꯆꯥ ꯅꯨꯄꯥꯅ ꯀꯕꯨꯏ ꯅꯤꯉꯣꯜꯁꯨ ꯂꯧꯕ ꯅꯠꯇ꯭ꯔꯣ? ꯑꯗꯨ ꯃꯄꯥꯁꯨ ꯂꯥꯛꯑꯦꯗꯅ ꯁꯤꯗ꯫ ꯑꯗꯨ ꯊꯨꯡꯉꯔꯦ, ꯅꯨꯡꯉꯥꯏꯔꯦ꯫ ꯑꯗꯨ ꯑꯣꯏꯇꯥꯔꯗꯤ ꯅꯣꯏꯅ ꯇꯧꯕꯗꯣ ꯌꯥꯔꯦꯅꯦ꯫ ꯑꯗꯨ ꯅꯣꯏꯒꯤ ꯅꯨꯡꯉꯥꯏꯔꯣꯅꯦ꯫ ꯑꯦ ꯏꯄꯥ, ꯀꯔꯤ ꯂꯩꯕ꯭ꯔꯥ? ꯁꯦ, ꯏꯆꯟ ꯖꯒꯣꯏ ꯁꯥꯁꯤ ꯂꯥꯛꯑꯣ꯫ ꯁꯥꯎ, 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 ꯁꯥꯎ꯫ ꯁꯦ, ꯁꯦ, ꯖꯒꯣꯏ ꯁꯥꯁꯤ ꯂꯥꯛꯑꯣ꯫ ꯁꯥꯎꯔꯣ꯫ ꯁꯦ, ꯃ꯭ꯌꯨꯖꯤꯛ, ꯋꯥꯟ, ꯇꯨ, ꯊ꯭ꯔꯤ꯫ ꯃ꯭ꯌꯨꯖꯤꯛ ꯊꯥꯎ, ꯃ꯭ꯌꯨꯖꯤꯛ ꯊꯥꯎ꯫ ꯃ꯭ꯌꯨꯖꯤꯛꯇꯣ ꯀꯣꯄꯤꯔꯥꯏꯠ ꯆꯥꯔꯣꯏꯗꯕ ꯑꯃ ꯊꯥꯔꯛꯎ꯫ ꯆꯤꯡꯒꯤ ꯂꯩꯁꯥ, ꯆꯤꯡꯒꯤ ꯂꯩꯁꯥ ꯊꯥꯔꯣ, ꯆꯤꯡꯒꯤ ꯂꯩꯁꯥ꯫ ꯁꯤꯗ ꯈꯤꯇꯪ ꯊꯥꯔꯛꯎꯗ꯫ ꯖꯒꯣꯏ ꯁꯥꯔꯣ꯫ ꯗꯥ ꯄꯨꯟꯁꯤꯕ, ꯗꯥ ꯄꯨꯟꯁꯤꯕ, ꯌꯥꯎꯁꯜꯂꯣ꯫ ꯏꯁꯩ ꯑꯣꯏꯅ ꯊꯥꯒꯦꯗꯤ꯫ ꯏꯁꯩ ꯊꯥꯎꯁꯦ꯫ ꯍꯧꯖꯤꯛ ꯆꯦ ꯇꯣꯝꯕꯤꯅ ꯁꯤꯡꯒꯔ ꯑꯣꯏꯔꯅꯤꯀꯣ ꯏꯁꯩꯁꯤꯒꯤ꯫ ꯁꯦ, ꯁꯦ, ꯍꯧꯔꯁꯦ, ꯍꯧꯔꯁꯦ, ꯍꯧꯔꯣ꯫ ꯁꯣꯝꯗ ꯗꯥꯟꯁꯀꯤ ꯁꯣꯝꯗ ꯂꯩꯔꯦ꯫ ꯊꯣꯛꯑꯣ ꯌꯥꯔꯦ꯫ ꯁꯦ, ꯁꯦ꯫ ꯀꯔꯤꯅꯣ? ꯀꯔꯤ ꯏꯔꯥꯡꯅꯣ ꯍꯥꯏꯕꯅꯤꯗ? ꯅꯨꯡꯁꯤꯕꯒꯤ ꯍꯧꯅꯁꯥꯔ ꯊꯃꯣꯏꯗ ꯐꯥꯎꯔꯛꯂꯤꯕ ꯅꯨꯡꯁꯤꯕꯁꯦ ꯀꯥꯎꯍꯟꯕꯤꯅꯨ, ꯊꯧꯁꯥꯗ ꯊꯋꯥꯏꯒ ꯀꯥꯏꯅꯗ꯭ꯔꯤꯐꯥꯎ꯫ ꯊꯃꯣꯏ ꯀꯔꯝꯅ ꯄꯣꯊꯥꯁꯤꯒꯦ? ꯅꯪꯕꯨ ꯅꯨꯡꯁꯤꯔꯨꯕ ꯑꯩꯒꯤ ꯃꯪꯂꯥꯟꯁꯦ꯫ ꯅꯨꯡꯁꯤ ꯃꯥꯏ ꯄꯥꯛꯆꯕꯁꯨ ꯑꯩ ꯈꯛꯇꯅꯤ, ꯅꯨꯡꯁꯤ ꯃꯥꯏꯊꯣꯡ ꯈꯪꯖꯕꯁꯨ ꯑꯩ ꯈꯛꯇꯅꯤ꯫ ꯐꯖꯕꯤ ꯂꯛꯇꯒꯤ ꯅꯪꯇꯅꯤ, ꯂꯥꯏꯕꯛ ꯐꯕ ꯃꯆꯥꯅ ꯑꯩꯅꯤ꯫ ꯇꯨꯃꯥꯗ ꯁꯤꯜꯂꯝꯃꯣ꯫ ꯊꯃꯣꯏ ꯃꯥꯏꯊꯣꯡ ꯍꯥꯡꯗꯣꯛꯂꯣ ꯅꯨꯡꯉꯥꯏ, ꯅꯪꯕꯨ ꯂꯥꯛꯄ ꯉꯥꯏꯔꯝꯂꯤꯕꯅꯤ꯫ ꯂꯥꯏꯕꯛ ꯐꯔꯤ꯫ ꯆꯤꯡꯉꯣ, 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 ꯆꯤꯡꯉꯣ꯫ ꯑꯩ ꯈꯨꯝꯃꯛꯀꯦ꯫ ꯀꯀꯨꯂꯣꯡꯒꯤꯁꯨ ꯁꯛꯇꯦꯕꯀꯣ꯫ ꯌꯥꯏꯁ꯭ꯀꯨꯜꯒꯤ ꯄꯥꯈꯪ꯫ ꯑꯗꯨ ꯊꯤꯔꯣ꯫ ꯑꯗꯨ ꯑꯣꯏꯅ ꯁꯥꯁꯦ꯫ ꯁꯦ, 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 ꯇꯝꯒꯤ ꯂꯩꯔꯥꯡꯅ ꯍꯦꯜꯂꯤ꯫ ꯁꯤ ꯌꯥꯝ ꯁꯥꯟꯅꯩ꯫ ꯆꯤꯡꯒꯤꯗꯣ ꯍꯥꯏꯔꯁꯨ ꯌꯥꯔꯦ, ꯑꯃꯨꯛ ꯁꯦꯔꯥꯟ ꯇꯨꯔꯥꯟ ꯁꯛꯂꯛꯑꯅꯤ꯫ ꯆꯤꯡꯒꯤ ꯂꯩꯔꯥꯡꯅ ꯍꯦꯜꯂꯤꯅꯦ, ꯌꯦꯡꯂꯤ ꯃꯈꯩ ꯄꯥꯛꯆꯩ꯫ ꯇꯝꯒꯤ ꯂꯩꯁꯥꯁꯨ ꯋꯥꯠꯇꯦꯀꯣ, ꯌꯦꯡꯂꯤ ꯃꯈꯩ ꯐꯖꯔꯦ꯫ ꯆꯤꯡꯒꯤ ꯂꯩꯁꯥꯅ ꯍꯦꯜꯂꯤꯅꯦ, ꯌꯦꯡꯂꯤ ꯃꯈꯩ ꯄꯥꯛꯆꯩ꯫ ꯇꯝꯒꯤ ꯂꯩꯁꯥꯁꯨ ꯋꯥꯠꯇꯦꯀꯣ, ꯌꯦꯡꯂꯤ ꯃꯈꯩ ꯐꯖꯔꯦ꯫ ꯅꯈꯣꯏꯅꯤꯒꯤ ꯖꯒꯣꯏ ꯎꯔꯒ ꯑꯩꯁꯨ ꯌꯥꯎꯅꯤꯡꯂꯦ꯫ ꯅꯈꯣꯏꯅꯤꯒꯤ ꯖꯒꯣꯏ ꯂꯛꯇ ꯍꯩꯇ ꯍꯩꯇ ꯃꯥꯟꯖ ꯑꯩꯁꯨ ꯏꯟꯅꯔꯤꯌꯦ ꯑꯩꯒꯤ ꯈꯣꯡꯊꯥꯡ ꯌꯦꯡꯅ ꯅꯣꯖꯅ ꯇꯣꯟ ꯇꯥꯟ ꯅꯥꯇꯣꯟ꯫ ꯅꯨꯖꯥ ꯅꯥꯇꯣꯟ꯫ ꯅꯈꯣꯏꯅꯤꯒꯤ ꯖꯒꯣꯏ ꯂꯛꯇ ꯍꯩꯇ ꯍꯩꯇ ꯃꯥꯟꯖ ꯑꯩꯁꯨ ꯏꯟꯅꯔꯤꯌꯦ ꯍꯪꯒꯤ ꯈꯣꯡꯊꯥꯡ ꯌꯦꯡꯅ ꯅꯣꯖꯅ ꯇꯣꯟ ꯇꯥꯟ ꯅꯥꯇꯣꯝ꯫ ꯅꯥꯇꯣꯝ ꯍꯥꯏꯌꯦ꯫ ꯂꯣꯏꯍꯟꯅꯤꯡꯗꯦ ꯉꯁꯤ ꯅꯨꯃꯤꯠ꯫ ꯖꯒꯣꯏ ꯁꯥꯊꯦꯛ ꯄꯦꯟꯅ ꯁꯥꯖꯈꯤꯒꯦ꯫ ꯉꯥꯟꯕꯤꯔꯔꯣ ꯊꯥꯖ ꯅꯪꯁꯨ꯫ ꯗꯥꯟꯁ ꯇꯧ, ꯗꯥꯟꯁ ꯇꯧ, ꯗꯥꯟꯁ ꯇꯧ꯫ ꯍꯥꯎꯁꯤ ꯂꯣꯏꯕꯒꯤ ꯃꯌꯥꯝ, ꯍꯥꯎꯁꯤ ꯂꯣꯏꯕꯒꯤ꯫ ꯂꯝꯗꯝ ꯇꯥꯝꯅ ꯂꯩꯈ꯭ꯔꯕꯁꯨ, ꯅꯨꯡꯇꯤ ꯂꯥꯛꯀꯦ ꯅꯅꯥꯛꯇꯗ, ꯇꯝꯕꯤꯔꯔꯣ ꯑꯩꯅ ꯍꯩꯇ꯭ꯔꯤꯐꯥꯎ, ꯁꯥꯊꯦꯛ ꯑꯗꯣ ꯇꯝꯕꯤꯔꯔꯣ꯫ ꯁꯨꯔꯕꯨꯗꯤ ꯈꯤꯇꯪ ꯆꯥꯗ꯭ꯔꯦ꯫ ꯏꯁꯩꯁꯦ ꯈꯪꯗ꯭ꯔꯦ ꯑꯩꯁꯦ꯫ ꯂꯝꯗꯝ ꯇꯥꯝꯅ ꯂꯩꯈ꯭ꯔꯕꯁꯨ, ꯅꯨꯡꯇꯤ ꯂꯥꯛꯀꯦ ꯅꯅꯥꯛꯇꯗ, ꯇꯝꯕꯤꯔꯔꯣ ꯑꯩꯅ ꯍꯩꯇ꯭ꯔꯤꯐꯥꯎ, ꯁꯥꯊꯦꯛ ꯑꯗꯣ ꯇꯝꯕꯤꯔꯔꯣ꯫ ꯂꯣꯏꯍꯟꯅꯤꯡꯗꯦ ꯉꯁꯤ ꯅꯨꯃꯤꯠ꯫ ꯖꯒꯣꯏ ꯁꯥꯊꯦꯛ ꯄꯦꯟꯅ ꯁꯥꯖꯈꯤꯒꯦ꯫ ꯉꯥꯟꯕꯤꯔꯔꯣ ꯊꯥꯖ ꯅꯪꯁꯨ꯫ ꯅꯨꯖꯥ ꯃꯥꯏꯊꯣꯡ ꯄꯦꯟꯅ ꯌꯦꯡꯖꯈꯤꯒꯦ꯫ ꯂꯩꯁꯥꯡꯊꯣꯡ ꯈꯨꯟꯒꯤ ꯑꯃꯨꯛ ꯈꯜꯂꯒꯦ꯫ ꯁꯦꯟꯗꯜ ꯂꯪꯁꯤꯟꯕꯤꯔꯛꯀꯅꯨ ꯃꯌꯥꯝ꯫ ꯁꯦꯟꯗꯜꯗꯤ ꯊꯥꯕꯤꯔꯛꯀꯅꯨ꯫ ꯆꯥꯈꯤꯕꯁꯨ ꯉꯥꯏꯔꯤ꯫ ꯂꯦꯡꯁꯤꯟꯕꯤꯔꯣ ꯃꯌꯥꯝ, ꯂꯦꯡꯁꯤꯟꯕꯤꯔꯣ꯫ ꯏꯁꯩꯅꯦ꯫ ꯂꯨꯄꯥ 10, 10, 20, 20 ꯊꯥꯕꯤꯌꯨ꯫ ꯄꯥꯝꯃꯨꯖꯩꯅꯦ ꯊꯥꯗꯣꯛꯂꯝꯗꯧꯕ, ꯀꯔꯝ ꯍꯥꯏꯅ ꯍꯥꯏꯅꯁꯤꯒꯦ? ꯅꯨꯡꯁꯤ ꯋꯥꯍꯩꯗꯨꯅ ꯍꯥꯏꯕꯤꯔꯣ, ꯊꯃꯣꯏ ꯄꯦꯟꯅ ꯍꯟꯖꯩꯕ꯫ ꯄꯥꯝꯃꯨꯖꯩꯅꯦ ꯊꯥꯗꯣꯛꯂꯝꯗꯧꯕ, ꯀꯔꯝ ꯍꯥꯏꯅ ꯍꯥꯏꯅꯁꯤꯒꯦ? ꯅꯨꯡꯁꯤ ꯋꯥꯍꯩꯗꯨꯅ ꯍꯥꯏꯕꯤꯔꯣ, ꯊꯃꯣꯏ ꯄꯦꯟꯅ ꯍꯟꯈꯤꯅꯕ꯫ ꯀꯩꯒꯤꯅꯣ? ꯂꯣꯏꯍꯟꯅꯤꯡꯗꯦ ꯉꯁꯤ ꯅꯨꯃꯤꯠ꯫ ꯃꯌꯦꯞꯇꯨꯗ ꯍꯥꯏꯌꯣ, ꯃꯌꯦꯞꯇꯨꯗ꯫ ꯖꯒꯣꯏ ꯀꯅꯥꯅꯣ? ꯁꯥꯊꯦꯛ, ꯏꯃꯥ, ꯗꯥ ꯂꯣꯌꯥ! ꯅꯪ ꯃꯌꯦꯞ ꯄꯨꯔ ꯆꯠꯈ꯭ꯔꯦ! ꯗꯥ ꯂꯣꯌꯥ! ꯆꯠꯈꯤꯅꯨ! ꯗꯥ ꯂꯣꯌꯥ! ꯂꯥꯛꯈꯤꯅꯤ, ꯂꯥꯛꯈꯤꯅꯤ, ꯂꯥꯛꯈꯤꯅꯤ꯫ ꯗꯨꯀꯥꯟ ꯆꯠꯄꯅꯦ ꯃꯌꯥꯝ꯫ ꯌꯥꯅꯤ, ꯌꯥꯅꯤ꯫ ꯂꯣꯏꯁꯤꯜꯂꯣ, ꯂꯣꯏꯁꯤꯜꯂꯣ꯫ ꯗꯥ ꯂꯣꯌꯥ ꯈꯣꯏ ꯁꯤꯟ ꯋꯥꯠꯂꯤ ꯍꯥꯏꯕꯗꯣ ꯊꯦꯡꯉꯦ꯫ ꯂꯣꯏꯁꯤꯟꯖꯔꯒꯦ ꯃꯌꯥꯝ꯫ ꯀꯔꯤꯅꯣ ꯍꯥꯏ? ꯂꯥꯏꯕꯛ ꯑꯣꯏ ꯀꯩ ꯑꯣꯏ ꯀꯩ꯫ ꯗꯣꯂꯤ! ꯑꯅꯧꯕ ꯆꯍꯤꯅ ꯂꯥꯛꯄꯗ ꯅꯪꯒꯤ ꯊꯃꯣꯏꯗ, ꯅꯪꯒꯤ ꯊꯥꯖꯤꯟꯗ ꯂꯩꯕ ꯑꯗꯨꯒꯨꯝꯕ ꯅꯪꯅ ꯐꯣꯡꯗꯣꯛꯅꯤꯡꯕ, ꯍꯟꯗꯛꯀꯤ ꯆꯍꯤꯁꯤꯗ ꯅꯪꯅ ꯇꯧꯅꯤꯡꯕ ꯄꯣꯠꯇꯣ ꯅꯪ ꯍꯥꯏꯐꯦꯠ ꯐꯣꯡꯗꯣꯛꯑꯣꯅꯦ꯫ ꯑꯅꯧꯕ 2026ꯇ ꯂꯥꯛꯄ ꯃꯇꯝꯁꯤꯗꯅꯦ, ꯑꯩꯁꯦ ꯐꯣꯟ ꯑꯃ ꯂꯩꯕ ꯉꯝꯃꯒ ꯑꯩꯒꯤ ꯆꯦꯅꯦꯜ ꯑꯃ ꯍꯥꯡꯕ ꯉꯝꯖꯒꯦꯅ ꯃꯌꯥꯝꯗꯒꯤ ꯋꯤꯁ ꯅꯤꯖꯔꯤ꯫ ꯉꯝꯕꯁꯨ ꯑꯣꯏꯔꯁꯅꯨ, ꯑꯗꯨꯒ ꯍꯦꯛ ꯍꯥꯡꯕꯒ ꯃꯌꯥꯝ ꯁꯕꯁꯀ꯭ꯔꯥꯏꯕꯁꯦ ꯕꯇꯛ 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 ꯍꯥꯞꯆꯤꯟꯕꯤꯌꯨ꯫ ꯍꯥꯏꯐꯦꯠ ꯄꯥꯕꯨꯡ, ꯀꯩꯅꯣ, ꯑꯅꯧꯕ ꯆꯍꯤꯅ ꯂꯥꯛꯄꯗꯅꯦ, ꯏꯆꯥ ꯏꯁꯨꯁꯤꯡꯗ ꯍꯥꯏꯗꯤ ꯄꯤꯅꯤꯡꯕ ꯃꯦꯁꯦꯖ ꯀꯣ, ꯕꯣꯔ ꯀꯣ꯫ ꯍꯣꯏ꯫ ꯑꯅꯧꯕ ꯆꯍꯤꯒꯤ꯫ ꯑꯗꯣ ꯉꯁꯤ ꯑꯅꯧꯕ ꯆꯍꯤꯒꯤ ꯂꯥꯛꯄ ꯃꯇꯝꯁꯤꯗ ꯏꯆꯥ ꯏꯁꯨ ꯃꯌꯥꯝꯗꯅꯦ ꯌꯥꯏꯐ ꯃꯪꯒꯣꯜ ꯃꯌꯥꯝ ꯑꯃꯁꯦ, ꯍꯥꯟꯅ ꯑꯋꯥ ꯑꯅꯥ ꯃꯌꯥꯝ ꯇꯥꯔꯁꯨ ꯑꯐꯕ ꯉꯥꯛꯇ ꯑꯣꯏꯕꯤꯌꯣ, ꯑꯣꯏꯌꯨꯅ ꯏꯆꯥꯁꯤꯡꯗ ꯍꯥꯏꯅꯤꯡꯉꯤ꯫ ꯍꯥꯏꯕꯗꯤ ꯃꯁꯤꯁꯦ ꯃꯃꯥꯡꯗ ꯐꯠꯇꯕ ꯂꯩꯈꯤꯕ ꯃꯌꯥꯝ ꯑꯃ, ꯑꯗꯨꯒ ꯍꯧꯖꯤꯛ ꯑꯀꯣꯟꯕ ꯂꯥꯛꯄ ꯑꯅꯧꯕ ꯆꯍꯤꯁꯤꯗꯗꯤ ꯑꯀꯣꯟꯕꯗ ꯑꯐꯕ ꯉꯥꯛꯇ ꯑꯣꯏꯔꯣ, ꯏꯆꯥꯁꯤꯡꯗ ꯑꯩꯅ ꯌꯥꯏꯐ ꯃꯪꯒꯣꯜ ꯄꯤꯔꯕꯅꯤ꯫ ꯑꯣꯀꯦ, thank you. ꯏꯅꯦ, ꯑꯅꯧꯕ ꯆꯍꯤꯅ ꯂꯥꯛꯄꯗꯅꯦ, ꯏꯆꯥ ꯏꯁꯨꯁꯤꯡꯗ ꯏꯅꯦꯅ ꯄꯤꯅꯤꯡꯕ ꯃꯦꯁꯦꯖ ꯑꯗꯒꯤ ꯕꯣꯔ ꯂꯩꯗꯅ, ꯍꯥꯏꯗꯤ, ꯑꯗꯨꯗꯣ ꯍꯥꯏꯐꯦꯠꯇꯪ ꯊꯝꯕꯤꯌꯨ꯫ ꯑꯅꯧꯕ ꯆꯍꯤꯅ ꯂꯥꯛꯄꯗ ꯏꯆꯥ ꯏꯁꯨꯁꯦ ꯅꯥꯗ ꯌꯦꯛꯇꯕ, ꯄꯨꯟꯁꯤ ꯅꯨꯡꯁꯥꯡꯕ, ꯇꯧꯔꯨ ꯇꯧꯔꯨꯕ ꯊꯕꯛ ꯈꯨꯗꯤꯡꯃꯛꯇ ꯃꯥꯏ ꯄꯥꯛꯄ, ꯅꯥꯗ ꯌꯦꯛꯇꯕ ꯑꯣꯏꯍꯟꯅꯤꯡꯉꯤ꯫ ꯑꯗꯨꯅ ꯂꯣꯏꯔꯦ꯫ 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 ꯑꯣꯏꯔꯁꯅꯨ꯫ ꯑꯣꯏꯔꯁꯅꯨ꯫